ꯃ꯭ꯌꯥꯟꯃꯥꯔ ꯑꯃꯗꯤ ꯏꯟꯗꯤꯌꯥꯒ ꯂꯣꯟꯅꯔꯤꯕ ꯉꯝꯈꯩꯗ ꯂꯩꯔꯤꯕ ꯃꯅꯤꯄꯨꯔꯒꯤ ꯁꯔꯨꯛ ꯈꯔꯗ ꯉꯝꯈꯩ ꯌꯥꯠꯇ꯭ꯔꯤꯕ ꯑꯁꯤ ꯂꯣꯏꯁꯤꯟꯅꯕ ꯈꯟꯅ ꯅꯩꯅꯈꯤꯕꯗꯤ ꯂꯩꯈꯤ꯫ ꯑꯗꯨꯕꯨ ꯂꯩꯈꯥꯏ ꯇꯥꯕ ꯂꯩꯇꯦ ꯍꯥꯏꯅ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯀꯤ ꯃꯥꯏꯀꯩꯗꯒꯤ ꯐꯣꯡꯗꯣꯛꯈ꯭ꯔꯦ꯫ ꯉꯁꯤ ꯅ꯭ꯌꯨ ꯗꯦꯜꯂꯤꯗ ꯄꯥꯡꯊꯣꯛꯈꯤꯕ ꯄ꯭ꯔꯦꯁ ꯕ꯭ꯔꯤꯐꯤꯡ ꯑꯃꯗ ꯑꯃꯦꯔꯤꯀꯥꯗ ꯕꯦꯁ ꯇꯧꯕ ꯗ ꯗꯤꯄ꯭ꯂꯣꯃꯦꯠ ꯃꯦꯒꯥꯖꯤꯟꯗ ꯆꯌꯣꯜ ꯈꯔꯒꯤ ꯃꯃꯥꯡꯗ ꯐꯣꯡꯈꯤꯕ ꯑꯥꯔꯇꯤꯀꯜ ꯑꯃꯗ ꯁꯦꯟꯇ꯭ꯔꯦꯜ ꯂꯩꯉꯥꯛꯅ ꯃ꯭ꯌꯥꯟꯃꯥꯔꯒ ꯇꯥꯏꯅꯔꯤꯕ ꯉꯝꯈꯩꯒꯤ ꯃꯇꯥꯡꯗ ꯃꯅꯤꯄꯨꯔꯒꯤ ꯂꯝ ꯌꯥꯎꯅ ꯏꯟꯗꯤꯌꯥꯒꯤ ꯁꯔꯨꯛ ꯈꯔ ꯄꯤꯅꯅꯕ ꯊꯧꯔꯥꯡ ꯇꯧꯔꯦ ꯍꯥꯏꯔꯤꯕ ꯑꯗꯨꯒꯤ ꯃꯇꯥꯡꯗ ꯄꯥꯎꯃꯤꯁꯤꯡꯅ ꯍꯪꯈꯤꯕ ꯋꯥꯍꯪꯒꯤ ꯄꯥꯎꯈꯨꯝ ꯄꯤꯔꯗꯨꯅ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯀꯤ ꯁ꯭ꯄꯣꯛꯁꯄꯔꯁꯟ ꯔꯟꯙꯤꯔ ꯖꯥꯏꯁꯋꯥꯜꯅ ꯍꯥꯏ, ꯃ꯭ꯌꯥꯟꯃꯥꯔꯒ ꯂꯝꯒꯤ ꯃꯇꯥꯡꯗ ꯈꯔ ꯄꯤꯊꯣꯛ ꯄꯤꯁꯤꯟ ꯇꯧꯔꯕ ꯌꯥꯏ ꯍꯥꯏꯔꯤꯕ ꯑꯁꯤ ꯃꯐꯝ ꯈꯔꯒꯤ ꯑꯣꯏꯅ ꯂꯩꯈꯥꯏ ꯇꯥꯗ꯭ꯔꯤ꯫ ꯍꯥꯏꯔꯤꯕ ꯃꯐꯝ ꯈꯔ ꯑꯁꯤꯒꯤ ꯃꯇꯥꯡꯗ ꯋꯥꯔꯤ ꯀꯟꯅ ꯁꯥꯟꯅꯔꯤ ꯍꯥꯏꯈꯤ꯫ ꯖꯥꯏꯁꯋꯥꯜꯅ ꯍꯤꯔꯝ ꯑꯁꯤ ꯑꯁꯦꯡꯕꯅꯤ ꯍꯥꯏꯗ꯭ꯔꯕꯁꯨ, ꯖꯨꯂꯥꯏ 17ꯇ ꯌꯨ.ꯑꯦꯁ.ꯇ ꯕꯦꯁ ꯇꯧꯕ ꯃꯦꯒꯥꯖꯤꯟ ꯗ ꯗꯤꯄ꯭ꯂꯣꯃꯦꯠꯅꯗꯤ ꯅ꯭ꯌꯨ ꯗꯦꯜꯂꯤꯅ ꯂꯝ ꯄꯤꯊꯣꯛ ꯄꯤꯁꯤꯟ ꯇꯧꯅꯅꯕꯒꯤ ꯃꯇꯥꯡꯗ ꯀꯟꯅ ꯌꯦꯡꯁꯤꯜꯂꯤ ꯍꯥꯏꯈ꯭ꯔꯕꯅꯤ꯫ ꯂꯣꯏꯅꯅ ꯏꯟꯗꯣ ꯃ꯭ꯌꯥꯟꯃꯥꯔ ꯕꯣꯔꯗꯔꯗ ꯂꯩꯔꯤꯕ ꯃꯅꯤꯄꯨꯔꯒꯤ ꯆꯥꯟꯗꯦꯜ ꯗꯤꯁꯇ꯭ꯔꯤꯛꯇꯒꯤ ꯀꯤꯂꯣꯃꯤꯇꯔ 2.8 ꯔꯣꯝ ꯃ꯭ꯌꯥꯟꯃꯥꯔꯒꯤ ꯁꯒ꯭ꯌꯥꯡ ꯔꯤꯖꯟꯗ ꯂꯩꯕ ꯀꯕꯣ ꯚꯦꯂꯤ ꯇꯥꯏꯔꯤꯕ ꯑꯁꯤ ꯈꯟꯅꯕꯗ ꯌꯥꯎꯔꯤ ꯍꯥꯏꯅ ꯐꯣꯡꯈ꯭ꯔꯕꯅꯤ꯫ Regarding Myanmar, India-Myanmar border issues, there are certain areas on the border between the two countries which are still to be settled, and discussions on those particular sectors are going on between the two sides.